ꯌꯥꯡꯒꯣꯏ ꯁꯅꯥ ꯍꯥꯟꯅ ꯄ꯭ꯔꯞ ꯄ꯭ꯔꯞ ꯆꯪꯁꯤꯜꯂꯛꯂꯒ ꯍꯪꯂꯛꯏ, "ꯗꯣꯛꯇꯔ, ꯁꯅꯥꯔꯦꯝꯕꯤꯒꯤ ꯀꯟꯗꯤꯁꯟꯁꯤꯕꯨ?" "ꯑꯩꯈꯣꯏꯁꯨ ꯑꯩꯈꯣꯏꯒꯤ ꯕꯦꯁ ꯂꯦꯚꯦꯜꯗ ꯍꯣꯠꯅꯕꯅꯤ, ꯑꯗꯨꯕꯨ ꯍꯧꯖꯤꯛꯀꯤꯗꯤ ꯒ꯭ꯌꯥꯟ ꯂꯥꯛꯄꯒꯤ ꯃꯃꯤꯗꯤ ꯎꯗꯦ꯫ ꯏꯁꯣꯔꯕꯨ ꯊꯥꯖꯕ ꯊꯝꯁꯤ, ꯃꯦꯗꯥꯝ꯫" ꯑꯁꯤ ꯍꯥꯏꯔꯝꯃꯒ ꯗꯣꯛꯇꯔꯗꯨ ꯊꯣꯛꯈꯤ꯫ ꯉꯁꯥꯏ ꯃꯈꯩ ꯋꯥꯈꯜꯕꯨ ꯑꯣꯏꯁꯤꯜꯂꯨꯗꯦ꯫ ꯃꯅꯨꯡꯗꯒꯤ ꯀꯩꯐꯥꯁꯨ ꯊꯣꯛꯂꯛꯏ꯫ ꯌꯥꯡꯒꯣꯏ ꯁꯅꯥꯅ ꯃꯊ꯭ꯋꯥꯏ ꯅꯨꯡꯉꯥꯏꯇꯅ ꯂꯦꯞꯂꯤꯗꯨ ꯎꯕꯗ ꯆꯪꯁꯤꯜꯂꯛꯇꯨꯅ ꯍꯥꯏꯔꯛꯏ, "ꯋꯥꯈꯜ ꯍꯦꯟꯅ ꯈꯟꯖꯟꯒꯅꯨ, ꯀꯔꯤꯁꯨ ꯇꯧꯔꯣꯏ꯫" "ꯑꯩꯅ ꯃꯥꯒꯤ ꯃꯅꯥꯛꯇ ꯑꯣꯏꯅ ꯆꯪꯉꯝꯃꯗꯤ ꯉꯁꯤ ꯊꯣꯛꯂꯤꯕ ꯊꯧꯗꯣꯛꯁꯦ ꯊꯣꯛꯑꯝꯗꯕꯁꯨ ꯌꯥꯏꯀꯣ꯫ ꯑꯩꯅ ꯀꯔꯤꯒꯤꯅꯣ ꯆꯪꯒꯦ ꯈꯜꯂꯒ ꯆꯪꯉꯝꯗ꯭ꯔꯤꯗꯣ?" ꯕꯤꯃꯣꯂꯥꯅ, "ꯕꯦꯝꯃ, ꯊꯧꯗꯣꯛꯁꯤꯗ ꯅꯪꯒꯤ ꯈꯛ ꯅꯔꯥꯜ ꯅꯠꯇꯦ, ꯃꯃꯥ ꯑꯩꯒꯤꯁꯨꯅꯤ꯫ ꯑꯗꯨꯕꯨ ꯍꯧꯈ꯭ꯔꯗꯤ ꯍꯧꯈ꯭ꯔꯦ꯫ ꯍꯧꯖꯤꯛ ꯑꯩꯈꯣꯏꯅ ꯈꯟꯒꯗꯕꯗꯤ ꯁꯅꯥꯔꯦꯝꯕꯤꯁꯦ ꯊꯨꯅ ꯐꯔꯛꯄ, ꯑꯗꯨꯒ ꯃꯔꯥꯜ ꯂꯩꯕ ꯃꯤꯁꯛꯇꯨ ꯈꯪꯂꯒ ꯗꯟꯗꯤ ꯐꯪꯍꯟꯈꯤꯕ, ꯑꯁꯤ ꯈꯛꯇꯅꯤ꯫" ꯌꯥꯡꯒꯣꯏ ꯁꯅꯥ ꯕꯤꯃꯣꯂꯥꯗ ꯃꯄꯤ ꯏꯔꯥ ꯆꯦꯟꯅ ꯌꯦꯡꯉꯛꯏ꯫ ꯉꯁꯥꯏ ꯃꯈꯩ ꯎꯁꯤꯜꯂꯨꯗꯦ꯫ ꯅꯣꯡꯁꯥꯕꯒ ꯅꯨꯄꯥ ꯑꯃꯒꯁꯨ ꯂꯥꯞꯅ ꯂꯦꯞꯇꯨꯅ ꯂꯩꯔꯤꯗꯨ ꯎꯔꯝꯃꯤ꯫ ꯅꯣꯡꯁꯥꯕ ꯃꯥꯏꯀꯦꯜꯒ ꯋꯥꯔꯤ ꯁꯥꯟꯅꯔꯝꯕꯗꯒꯤ ꯌꯥꯡꯒꯣꯏ ꯁꯅꯥꯍꯣꯏꯒꯤ ꯃꯅꯥꯛꯇ ꯆꯪꯁꯤꯜꯂꯛꯇꯨꯅ ꯍꯥꯏꯔꯛꯏ, "ꯑꯩꯒ ꯂꯥꯛꯃꯤꯟꯅꯔꯤ ꯏꯃꯥꯟꯅꯕꯁꯤꯒ ꯕꯤꯜꯗꯤꯡ ꯑꯃꯠꯇꯗ ꯂꯩꯃꯤꯟꯅꯕꯅꯤ꯫ ꯉꯁꯤꯁꯨ ꯊꯦꯡꯅꯔꯝꯕꯅꯤꯅꯦ꯫ ꯑꯁꯨꯝꯅ ꯇꯧꯅꯤ ꯍꯥꯏꯕꯗꯤ ꯊꯥꯖꯗꯦ꯫" "ꯃꯤꯑꯣꯏꯗꯣ ꯑꯩꯅ ꯍꯦꯛ ꯈꯪꯂꯛꯄ ꯃꯤꯀꯨꯞꯇ ꯃꯆꯦꯠ ꯃꯆꯦꯠ ꯁꯦꯒꯥꯏꯔꯒ ꯍꯥꯠꯀꯅꯤ꯫" ꯌꯥꯡꯒꯣꯏ ꯁꯅꯥ ꯁꯥꯎꯅ ꯍꯥꯏꯔꯛꯄꯅꯤ꯫ ꯀꯩꯐꯥꯁꯨ ꯈꯪꯏ, ꯌꯥꯡꯒꯣꯏ ꯁꯅꯥꯗꯨ ꯃꯊꯃꯣꯏ ꯁꯣꯛꯅ ꯅꯨꯡꯉꯥꯏꯇ꯭ꯔꯦ ꯍꯥꯏꯕ꯫ "ꯌꯥꯡꯒꯣꯏ ꯁꯅꯥ, ꯑꯁꯥꯎꯕꯗꯨ ꯐꯥꯊꯧ꯫" ꯄꯨꯂꯤꯁꯁꯤꯡꯗꯨꯅ, "ꯑꯊꯨꯕ ꯃꯇꯝꯗ ꯃꯤꯑꯣꯏ ꯑꯗꯨ ꯀꯅꯥꯅꯣ ꯍꯥꯏꯕ ꯈꯪꯗꯣꯛꯂꯒ ꯂꯣꯒꯤ ꯑꯣꯏꯕ ꯆꯩꯔꯥꯛ ꯐꯪꯍꯟꯁꯤ꯫" "ꯂꯩꯕꯥꯛꯁꯤꯗ ꯂꯣ ꯂꯩꯔꯤꯕ꯭ꯔꯥ? ꯎꯅ ꯎꯅ, ꯈꯪꯅ ꯈꯪꯅ, ꯇꯥꯅ ꯇꯥꯅ ꯎꯁꯤꯟꯅꯗ꯭ꯔꯕ, ꯈꯪꯁꯤꯟꯅꯗ ꯇꯥꯁꯤꯟꯅꯗ ꯂꯩꯔꯕꯁꯤꯗ ꯀꯔꯝꯅ ꯊꯥꯖꯕ ꯊꯝꯒꯅꯤ?" ꯄꯨꯂꯤꯁꯁꯤꯡꯗꯨ ꯈꯨꯝꯐꯝ ꯈꯪꯗꯅ ꯂꯩꯔꯤ꯫ ꯑꯁꯨꯝꯅ ꯉꯥꯏꯍꯥꯛ ꯂꯩꯔꯒ ꯁꯅꯥꯔꯦꯝꯕꯤꯗꯨ ꯑꯣꯇꯤ ꯔꯨꯝꯗꯒꯤ ICUꯗ ꯄꯨꯅꯕ ꯄꯨꯊꯣꯛꯂꯛꯄꯗꯨ ꯌꯥꯡꯒꯣꯏ ꯁꯅꯥ ꯌꯦꯡꯕ ꯉꯝꯗ꯭ꯔꯗꯨꯅ ꯃꯃꯥꯏ ꯂꯩꯊꯣꯛꯂꯒ ꯂꯩ꯫ ꯁꯅꯥꯔꯦꯝꯕꯤꯗꯨ ICUꯗ ꯄꯨꯁꯤꯟꯈ꯭ꯔꯦ꯫ ꯍꯧꯖꯤꯛꯇꯗ ꯕꯤꯃꯣꯂꯥ ꯌꯥꯡꯒꯣꯏ ꯁꯅꯥꯗ ꯍꯥꯏꯔꯛꯏ, "ꯕꯦꯝꯃ, ꯅꯠꯇꯦ, ꯅꯪꯕꯨ ꯑꯊꯦꯡꯕꯁꯤꯗ ꯀꯅꯥꯒ ꯂꯥꯛꯀꯦ?" "ꯏꯊꯟꯇ ꯂꯥꯛꯄꯅꯦ꯫ ꯍꯣꯁꯄꯤꯇꯥꯜꯗꯒꯤ ꯄꯥꯎ ꯍꯦꯛ ꯄꯤꯔꯛꯄꯒ ꯂꯥꯛꯄꯅꯤ꯫" ꯕꯤꯃꯣꯂꯥꯒꯤ ꯄꯥꯈꯠꯄ ꯃꯇꯧꯗꯨꯗ ꯌꯥꯡꯒꯣꯏ ꯁꯅꯥꯅ ꯍꯥꯏꯔꯛꯏ, "ꯑꯩ ꯀꯩꯁꯨ ꯀꯟꯅ ꯊꯣꯔꯛꯇꯤꯌꯦ ꯅꯦꯅꯦ꯫ ꯄꯨꯡꯁꯦ ꯑꯥ ꯌꯧꯔꯦ, ꯌꯨꯝꯗ ꯍꯟꯅꯕ ꯇꯧꯔꯣ꯫" "ꯅꯦꯅꯦꯒ ꯄꯨꯟꯅ ꯂꯩꯔꯁꯤ꯫" "ꯅꯪ ꯌꯨꯝꯗ ꯏꯔꯦꯟꯖꯅ ꯄꯣꯊꯥꯔꯨꯁꯣ, ꯍꯌꯦꯡ ꯑꯃꯨꯛ ꯂꯥꯛꯑꯣ꯫" "ꯅꯦꯅꯦ, ꯅꯪ ꯅꯊꯟꯇ ꯌꯥꯒꯗ꯭ꯔꯣ? ꯑꯩ ꯅꯔꯁ ꯑꯉꯥꯡ ꯑꯃꯗ ꯁꯤꯟꯅꯔꯝꯒꯦ, ꯍꯤꯞꯐꯝꯗꯨꯁꯨ ꯁꯤꯜꯂꯝꯃꯒꯦ꯫" "ꯌꯥꯔꯅꯤꯗ ꯕꯦꯝꯃ, ꯅꯦꯅꯦ ꯇꯨꯝꯅꯤꯡꯕ ꯐꯥꯎꯗꯦ, ꯁꯤꯗ ꯁꯨꯝ ꯂꯩꯒꯦ꯫" "ꯅꯦꯅꯦ, ꯑꯗꯨꯗꯤ ꯏꯁꯥ ꯁꯣꯛꯂꯅꯤꯌꯦ꯫ ꯖꯨꯂꯤꯌꯥ, ꯅꯪꯅ ꯅꯦꯅꯦ ꯍꯣꯏꯒꯤ ꯈꯔ ꯌꯦꯡꯁꯤꯟꯕꯤꯔꯣ, ꯑꯩ ꯍꯌꯦꯡ ꯉꯟꯅ ꯂꯥꯛꯑꯒꯦ꯫" "ꯍꯣꯏ ꯃꯦꯝ꯫" ꯀꯩꯐꯥꯅ, "ꯑꯩ ꯊꯤꯟꯕꯤꯔꯝꯃꯒꯦ꯫" "ꯌꯥꯔꯅꯤꯗ ꯗꯣꯛꯇꯔ, ꯑꯩ ꯀꯥ ꯖꯨꯒꯤꯟꯒ ꯍꯜꯂꯁꯨ ꯌꯥꯅꯤꯌꯦ꯫" "ꯍꯧꯖꯤꯛꯁꯦ ꯄꯨꯡ 11 ꯇꯥꯗꯧꯔꯕꯅꯤ, ꯅꯊꯟꯇ ꯀꯔꯝꯍꯥꯏꯅ ꯆꯠꯀꯦ ꯍꯥꯏꯔꯤꯅꯣ?" ꯆꯨꯝꯃꯤ, ꯌꯥꯡꯒꯣꯏ ꯁꯅꯥ ꯄꯨꯡꯒꯤ ꯋꯥꯈꯜ ꯇꯧꯔꯨꯗ꯭ꯔꯦ꯫ ꯕꯤꯃꯣꯂꯥꯅ, "ꯖꯨꯒꯤꯟꯗꯨ ꯅꯪ ꯂꯥꯛꯀꯅꯤ ꯍꯥꯏꯕ ꯈꯪꯗꯗꯅ ꯃꯌꯨꯝꯗ ꯍꯜꯂꯣꯗꯅ ꯍꯜꯍꯟꯈ꯭ꯔꯦ꯫ ꯅꯦꯅꯦ ꯅꯊꯟꯇꯅꯤ ꯈꯪꯅ ꯈꯪꯅ ꯆꯠꯂꯝꯕꯒꯤ ꯃꯥ ꯍꯌꯦꯡ ꯅꯨꯡꯉꯥꯏꯅꯤ꯫" "ꯅꯠꯇꯦ, ꯅꯠꯇꯦ, ꯑꯩꯅ ꯆꯠꯂꯣꯅ ꯆꯠꯍꯟꯈꯤꯕꯅꯤ꯫" ꯌꯥꯡꯒꯣꯏ ꯁꯅꯥꯗꯨ ꯁꯤꯟꯗꯣꯛꯄ ꯌꯥꯕ ꯁꯤꯟꯗꯣꯛꯂꯝꯃꯒ ꯀꯩꯐꯥꯒ ꯄꯨꯟꯅ ꯊꯣꯛꯃꯤꯟꯅꯔꯛꯂꯦ꯫ ꯑꯌꯤꯡꯕ ꯅꯨꯡꯁꯤꯠꯅ ꯁꯤꯜꯂꯛꯑꯀꯥꯟꯗꯨꯗꯇ ꯃꯁꯥꯗ ꯑꯌꯤꯡꯕꯗꯨ ꯐꯥꯎꯔꯛꯄꯒꯨꯝꯅ ꯃꯈꯨꯠꯅ ꯃꯄꯥꯝꯕꯣꯝꯗꯨꯗ ꯄꯥꯏꯗꯨꯅ ꯂꯩ꯫ ꯀꯩꯐꯥ ꯃꯈꯨꯠꯅ ꯄꯥꯏꯔꯝꯕ ꯖꯦꯀꯦꯠꯇꯨ ꯌꯥꯡꯒꯣꯏ ꯁꯅꯥꯒꯤ ꯂꯦꯡꯖꯨꯝꯗ ꯊꯝꯃꯛꯏ꯫ ꯌꯥꯡꯒꯣꯏ ꯁꯅꯥꯁꯨ ꯀꯩꯐꯥꯗ ꯌꯦꯡꯉꯛꯏ꯫ ꯑꯁꯨꯝꯅ ꯀꯩꯐꯥꯒꯤ ꯒꯥꯔꯤꯗ ꯀꯥꯗꯨꯅ ꯃꯌꯨꯝ ꯇꯝꯅ ꯊꯧꯔꯛꯂꯦ꯫ ꯌꯥꯡꯒꯣꯏ ꯁꯅꯥ ꯐꯅ ꯑꯣꯏꯔꯁꯨ ꯈꯪꯗꯕ ꯅꯠꯇꯦ, ꯅꯨꯄꯤꯅ ꯅꯨꯃꯤꯗꯥꯡ ꯑꯃꯝ ꯑꯊꯦꯡꯗ ꯍꯜꯂꯛꯄ ꯃꯇꯝꯗ ꯃꯤꯅ ꯐꯅ ꯉꯥꯡꯅꯗꯦ ꯍꯥꯏꯕ꯫ ꯑꯗꯨꯒ ꯑꯃꯨꯛꯁꯨ ꯑꯁꯨꯝꯅ ꯈꯟꯗꯣꯛꯏ, ꯃꯥꯅꯗ ꯑꯔꯥꯟꯕ ꯂꯝꯕꯤꯗ ꯆꯠꯇ꯭ꯔꯒ ꯂꯣꯏꯔꯦ ꯍꯥꯏꯅ ꯒꯦꯠ ꯃꯃꯥꯡꯗ ꯈꯥꯝꯃꯤ꯫ ꯒꯥꯔꯤꯗꯨ ꯒꯦꯠ ꯉꯥꯛꯄꯗꯨ ꯌꯥꯡꯒꯣꯏ ꯁꯅꯥ ꯍꯜꯂꯛꯇ꯭ꯔꯦ ꯍꯥꯏꯕ ꯈꯪꯕꯅ ꯉꯥꯏꯗꯨꯅ ꯂꯩꯔꯝꯃꯤ꯫ ꯌꯥꯡꯒꯣꯏ ꯁꯅꯥꯅ ꯏꯃꯨꯡꯗ ꯆꯪꯉꯛꯄꯗꯗꯤ ꯚꯥꯅꯨꯃꯇꯤꯒ ꯈ꯭ꯋꯥꯏꯉꯝꯕꯒꯗꯨ ꯌꯨꯝꯌꯥꯏ ꯀꯥꯗ ꯂꯩꯔꯝꯃꯤ꯫ ꯚꯥꯅꯨꯃꯇꯤꯅ, "ꯍꯟꯗꯤ ꯍꯟꯖꯜꯂꯛꯑꯦꯗꯅ꯫" ꯌꯥꯡꯒꯣꯏ ꯁꯅꯥ ꯈꯨꯝꯃꯝꯗꯕꯤ ꯃꯊꯛꯇ ꯀꯥꯒꯦ ꯇꯧꯕꯅꯤ꯫ ꯑꯗꯨꯕꯨ ꯚꯥꯅꯨꯃꯇꯤꯅ, "ꯑꯃꯁꯨ ꯃꯉꯛ ꯌꯥꯝ ꯍꯥꯏꯒꯠꯇꯅ ꯇꯧꯔꯝꯗꯥꯏ, ꯍꯧꯖꯤꯛꯇꯤ ꯀꯔꯤ ꯊꯣꯛꯑꯦ?" ꯌꯥꯡꯒꯣꯏ ꯁꯅꯥ ꯆꯠꯂꯝꯕꯗꯨ ꯆꯞ ꯂꯦꯞꯄꯒ ꯃꯃꯥꯏ ꯂꯩꯊꯣꯛꯑꯒ ꯂꯥꯛꯑꯒ ꯍꯥꯏꯔꯛꯏ, "ꯍꯧꯖꯤꯛ ꯅꯦꯅꯦꯁꯤꯅ ꯍꯥꯏꯔꯤꯕ ꯋꯥꯗꯣ ꯀꯔꯤꯒꯨꯝꯕ ꯅꯦꯅꯦꯁꯤꯒꯤ ꯏꯆꯥꯅꯨꯄꯤ ꯂꯩꯗꯤꯌꯥꯗ ꯊꯣꯛꯄ ꯃꯇꯝꯗ ꯃꯤ ꯑꯃꯅ ꯍꯥꯏꯔꯗꯤ ꯅꯦꯅꯦꯁꯤ ꯀꯔꯤ ꯐꯥꯎꯅꯤ? ꯑꯗꯨꯒ ꯅꯨꯄꯤ ꯑꯩꯈꯣꯏꯁꯦ, ꯅꯨꯄꯤ ꯑꯩꯈꯣꯏ ꯃꯁꯦꯟꯇꯅ ꯍꯟꯊꯅ ꯈꯟꯕꯤꯔꯗꯤ ꯅꯨꯄꯥꯁꯤꯡꯅꯗꯤ ꯀꯔꯤ ꯃꯤꯠꯌꯦꯡꯅ ꯌꯦꯡꯉꯝꯒꯅꯤ? ꯅꯪꯅ ꯑꯩꯉꯣꯟꯗ ꯂꯦꯛꯆꯔ ꯄꯤꯕꯒꯤ ꯃꯊꯧ ꯇꯥꯗꯦ꯫ ꯑꯗꯨꯒ ꯑꯣꯛꯇꯕꯤꯗꯨꯒ ꯑꯩꯒꯤ ꯏꯆꯥꯒꯗꯤ ꯆꯥꯡꯗꯝꯅꯔꯛꯀꯅꯨ꯫" ꯌꯥꯡꯒꯣꯏꯁꯅꯥ ꯑꯁꯥꯎꯕ ꯐꯥꯊꯕ ꯉꯝꯃꯛꯇ꯭ꯔꯗꯨꯅ ꯂꯩꯔꯤꯕ ꯂꯩ ꯒꯝꯂꯥ ꯑꯃ ꯊꯨꯒꯥꯏꯔꯒ ꯃꯌꯥ ꯀ꯭ꯔꯛ ꯀ꯭ꯔꯛ ꯆꯤꯛꯁꯤꯟꯅꯔꯒ ꯍꯥꯏꯔꯛꯏ, "ꯅꯁꯥ ꯅꯁꯥꯒꯤ ꯅꯔꯝꯆꯠꯇꯨꯗꯤ ꯌꯦꯡꯗꯅ ꯃꯤꯉꯣꯟꯗ ꯑꯗꯨꯝꯅ ꯍꯦꯛꯇ ꯍꯥꯏꯕ ꯁꯥꯏ꯫ ꯉꯁꯤꯒꯤ ꯊꯧꯗꯣꯛ ꯑꯁꯤꯗ ꯏꯃꯥꯟꯅꯕꯤꯁꯤꯒꯤ ꯀꯔꯤ ꯃꯔꯥꯜꯅꯣ? ꯃꯌꯨꯝꯗ ꯂꯩꯖꯔꯤꯉꯩꯗ ꯊꯣꯛꯄ ꯊꯧꯗꯣꯛꯅꯤ꯫ ꯅꯪꯅ ꯀꯌꯥꯝ ꯈꯪꯗꯅ ꯅꯃꯥꯟꯅꯕꯤꯗꯨꯒꯤ ꯍꯥꯀꯟ ꯆꯪꯗꯅ ꯉꯥꯡꯂꯤꯕꯅꯣ, ꯍꯥ? ꯅꯨꯄꯥ ꯀꯅꯥꯅ ꯄꯨꯁꯤꯜꯂꯣ ꯍꯥꯏ ꯃꯌꯨꯝꯗ? ꯑꯗꯨꯗꯤ ꯊꯣꯛꯍꯟꯅꯤꯡꯗꯕ ꯊꯧꯗꯣꯛ ꯑꯗꯨꯝ ꯊꯣꯛꯄ ꯇꯥꯕꯅꯤ꯫" ꯅꯦꯅꯦꯁꯤꯒꯤ ꯂꯣꯖꯤꯛꯁꯦ ꯑꯌꯥꯕꯤꯅꯤꯅꯦ꯫ ꯃꯌꯨꯝꯗ ꯆꯝꯅ ꯂꯩꯖꯔꯤꯕ ꯃꯤꯗꯨꯗ ꯇꯥꯏꯅꯔꯤꯅꯤꯅꯦ꯫ ꯑꯗꯨꯗꯤ ꯂꯥꯜꯂꯤꯁꯦ ꯚꯤꯛꯇꯤꯝꯁꯤꯅꯦ ꯍꯥꯏꯕꯅꯤꯅꯦ꯫ ꯅꯪꯒ ꯋꯥꯒ ꯉꯥꯡꯅꯕ ꯉꯝꯖꯕ ꯅꯠꯇꯦꯗ ꯑꯩꯈꯣꯏ꯫ ꯀꯗꯥꯏꯗꯒꯤ ꯉꯝꯗꯣꯏꯅꯣ? ꯉꯝꯒꯗꯕ ꯆꯠꯅꯕ ꯌꯥꯕ ꯋꯥꯗꯤ ꯉꯥꯡꯗꯦ꯫ ꯑꯍꯟ ꯊꯪꯗ ꯑꯗꯨꯛ ꯌꯥꯝꯅ ꯋꯥꯈꯜ ꯇꯥꯗ꯭ꯔꯗꯤ꯫ ꯑꯗꯨꯝꯅ ꯉꯥꯡꯅꯔꯤꯉꯩ ꯆꯤꯡꯂꯦꯟꯗꯨ ꯆꯪꯉꯛꯏ꯫ ꯌꯥꯡꯒꯣꯏꯁꯅꯥ ꯚꯥꯅꯨꯃꯇꯤꯗ, "ꯅꯆꯥꯅꯨꯄꯥꯅ ꯊꯦꯡꯅ ꯍꯜꯂꯛꯏꯁꯤꯗꯤ ꯍꯪꯉꯣꯏꯗ꯭ꯔꯣ ꯅꯦꯅꯦꯁꯦ?" ꯚꯥꯅꯨꯃꯇꯤ ꯃꯃꯤꯠ ꯄꯩꯅ ꯌꯦꯡꯂꯛꯂꯒ, "ꯅꯨꯄꯥꯒ ꯅꯨꯄꯤꯒꯕꯨ ꯃꯥꯟꯅꯕ ꯌꯥꯕ꯭ꯔꯅꯦꯍꯦ? ꯅꯨꯄꯥꯅ ꯅꯨꯄꯤꯗꯒꯤ ꯀꯔꯤ ꯍꯦꯜꯂꯗꯅ ꯊꯥꯛ ꯋꯥꯡꯅ ꯊꯝꯗꯣꯏꯅꯣ? ꯅꯨꯄꯤ ꯊꯥꯛ ꯅꯦꯝꯊꯗꯣꯏꯅꯣ? ꯅꯪꯒꯤ ꯅꯆꯥ ꯑꯅꯤꯗ ꯃꯥꯟꯅꯗꯕ ꯃꯤꯠꯌꯦꯡꯗ ꯊꯝꯕꯁꯨ ꯑꯩꯉꯣꯟꯗꯗꯤ ꯇꯧꯔꯛꯀꯅꯨ꯫" ꯆꯤꯡꯂꯦꯟꯅ, "ꯍꯦ ꯑꯉꯥꯡ, ꯅꯪꯅ ꯃꯤ ꯑꯁꯨꯛ ꯌꯥꯝ ꯎꯁꯤꯠꯇ꯭ꯔꯤꯁꯦ ꯀꯩꯒꯤꯅꯣ? ꯅꯃꯥꯏ ꯅꯃꯤꯠ ꯈꯪꯗꯈꯩ ꯐꯨ ꯍꯥꯏꯕ꯭ꯔꯣ?" ꯈꯨꯀꯟꯗꯣ꯫ ꯅꯪꯅ ꯂꯦꯞꯂꯤꯕ ꯃꯐꯝꯁꯤ ꯀꯗꯥꯏꯗꯅꯣ ꯍꯥꯏꯕ ꯍꯥꯟꯅ ꯃꯨꯟꯅ ꯈꯪꯈꯨ꯫ ꯑꯗꯨꯒ ꯋꯥꯗꯣ ꯉꯥꯡꯉꯨ꯫ ꯈꯪꯉꯕ? ꯌꯥꯝꯕꯣꯡ, ꯌꯥꯝꯕꯣꯡꯁꯨ ꯇꯨꯃꯤꯟꯅ ꯁꯨꯝ ꯇꯥꯔꯒ ꯂꯩꯒꯗꯧꯔꯤꯕ꯭ꯔꯥ? ꯑꯩꯈꯣꯏꯗꯤ ꯂꯝꯂꯥꯟꯕ ꯂꯝꯂꯥꯟꯕꯤ ꯉꯥꯛꯇꯅꯤ, ꯅꯠꯇ꯭ꯔꯣ? ꯑꯩꯅ ꯍꯥꯏꯔꯤ ꯋꯥꯁꯤꯗ ꯀꯔꯤ ꯑꯁꯣꯏꯕ ꯌꯥꯎꯕꯒꯦ? ꯈꯨꯗꯣꯡꯊꯤꯕ ꯊꯣꯛꯄ ꯃꯇꯝꯗ ꯀꯔꯤ ꯑꯣꯏꯅꯤ? ꯚꯥꯅꯨꯃꯇꯤꯗꯨ ꯇꯦꯊꯁꯤꯟꯅꯗꯨꯅ ꯍꯥꯏꯔꯛꯏ꯫ ꯈ꯭ꯋꯥꯏꯉꯝꯕꯅ ꯋꯥ ꯉꯥꯡꯒꯦ ꯇꯧꯔꯛꯄꯗꯨ ꯌꯥꯡꯒꯣꯏꯁꯅꯥꯅ ꯍꯥꯏꯔꯛꯏ꯫ "ꯑꯩꯅ ꯐꯅ ꯆꯨꯝꯃꯁꯨ ꯑꯔꯥꯟꯕꯗ ꯇꯥꯍꯟꯒꯅꯤ ꯍꯥꯏꯕꯗꯨꯗꯤ ꯅꯀꯣꯛ ꯅꯀꯣꯛꯇꯨꯗꯒꯤ ꯂꯧꯊꯣꯛꯎ꯫" ꯑꯁꯤ ꯍꯥꯏꯔꯝꯃꯒ ꯃꯊꯛꯇ ꯀꯥꯒꯦ ꯇꯧꯏ꯫ ꯑꯗꯨꯕꯨ ꯑꯃꯨꯛ ꯍꯟꯖꯤꯜꯂꯛꯂꯒ ꯆꯤꯡꯂꯦꯟꯗ ꯍꯥꯏꯔꯛꯏ, ꯑꯗꯨꯒ ꯅꯪꯁꯨ ꯆꯦꯛꯁꯤꯟꯕ ꯐꯩ꯫" ꯍꯟꯅ ꯌꯦꯡꯉꯝꯗꯅ ꯃꯊꯛꯇ ꯀꯥꯈꯠꯈ꯭ꯔꯦ꯫ ꯆꯤꯡꯂꯦꯟ ꯃꯕꯨꯛꯅꯤꯡꯗ ꯌꯥꯡꯒꯣꯏ ꯁꯅꯥꯅ ꯈꯪꯈ꯭ꯔꯖꯥꯠꯂꯥ ꯍꯥꯏꯅ ꯈꯜꯂꯝꯃꯤ꯫ ꯁꯅꯥꯔꯦꯝꯕꯤꯕꯨ ꯍꯣꯁꯄꯤꯇꯥꯜꯗ ꯄꯨꯈꯠꯈꯤꯕꯗꯨ ꯃꯆꯤ ꯃꯔꯨꯝ ꯑꯃꯗꯒꯤ ꯌꯦꯡꯗꯨꯅ ꯂꯩꯍꯧꯕꯅꯤ꯫ ꯃꯆꯥꯅꯨꯄꯥꯒꯤ ꯃꯈꯨꯠ ꯊꯛ ꯊꯛ ꯅꯤꯛꯄꯗꯨ ꯎꯔꯒ ꯚꯥꯅꯨꯃꯇꯤꯅ ꯍꯥꯏꯔꯛꯏ, "ꯑꯆꯧꯕ, ꯅꯪꯒꯤ ꯀꯥꯗ ꯆꯪꯉꯝꯃꯨ꯫ ꯏꯪꯉꯝꯃꯅꯤ꯫ ꯃꯃꯥꯅ ꯋꯥꯇꯔ ꯕꯦꯒ ꯄꯨꯔꯒ ꯂꯥꯛꯀꯦ꯫" ꯆꯤꯡꯂꯦꯟ ꯏꯈꯪ ꯈꯪꯅ, "ꯍꯥ, ꯀꯩ ꯍꯥꯏꯕꯅꯣ?" "ꯍꯩꯃꯥ, ꯉꯁꯤꯁꯨ ꯌꯨ ꯊꯛꯂꯒ ꯍꯜꯂꯛꯏ ꯑꯣꯏꯔꯤꯅꯤꯅꯦ꯫ ꯃꯁꯤ ꯄꯨꯝꯅꯃꯛ ꯐꯠꯈꯤꯗ꯭ꯔꯕꯁꯤꯡꯁꯤꯅ ꯊꯣꯛꯍꯟꯕ ꯉꯥꯛꯇꯅꯤ꯫ ꯑꯩꯅꯦ, ꯑꯩꯀꯣ꯫ ꯂꯥꯛꯑꯣ, ꯑꯩ ꯁꯝꯒꯦ ꯂꯥꯛꯑꯣ, ꯀꯥꯔꯁꯤ ꯃꯊꯛꯇ꯫" ꯑꯁꯨꯝꯅ ꯚꯥꯅꯨꯃꯇꯤꯅ ꯃꯈꯨꯠ ꯁꯝꯗꯨꯅ ꯀꯥꯔꯛꯃꯤꯟꯅꯩ꯫ ꯌꯥꯡꯒꯣꯏ ꯁꯅꯥꯗꯨ ꯃꯈꯣꯏ ꯀꯥꯔꯛꯄ ꯎꯕꯗ ꯊꯣꯡꯗꯨ ꯃꯈꯣꯜ ꯊꯣꯛꯅ ꯂꯣꯟꯁꯤꯜꯂꯤ꯫ ꯃꯃꯥ ꯃꯆꯥꯗꯨ ꯏꯈꯪ ꯈꯪꯉꯤ꯫ "ꯃꯁꯤꯅꯦ, ꯉꯁꯤꯅꯦ!" ꯆꯤꯡꯂꯦꯟꯕꯨ ꯃꯥꯒꯤ ꯀꯥꯗ ꯊꯅꯝꯃꯒ ꯚꯥꯅꯨꯃꯇꯤ ꯊꯣꯛꯀꯦ ꯇꯧꯕꯗꯨ ꯆꯤꯡꯂꯦꯟꯅ ꯈꯥꯝꯃꯒ, "ꯑꯩ ꯃꯊꯥ ꯌꯥꯝꯅ ꯁꯥꯔꯤ꯫" "ꯀꯩꯒꯤ ꯃꯊꯥ ꯁꯥꯔꯤꯕ ꯅꯪꯗꯤ? ꯅꯪꯒꯤ ꯊꯕꯛꯇꯣ ꯑꯃꯨꯛ ꯍꯟꯖꯤꯟꯗꯧꯕ ꯊꯥ ꯈꯔꯇ ꯉꯥꯏꯔꯁꯤꯗꯤ꯫" "ꯑꯗꯨꯒꯤ ꯅꯠꯇꯦ꯫" "ꯊꯕꯛꯀꯤ ꯅꯠꯇ꯭ꯔꯗꯤ ꯀꯔꯤꯒꯤ? ꯌꯨ ꯊꯛꯂꯛꯄꯁꯨ ꯃꯥꯟꯗꯦ꯫ ꯅꯪ ꯀꯩꯗꯧꯔꯦ? ꯍꯥꯏꯌꯨ꯫" "ꯁꯅꯥꯔꯦꯝꯕꯤꯗꯣ꯫" "ꯁꯅꯥꯔꯦꯝꯕꯤ ꯀꯔꯤ?" ꯆꯤꯡꯂꯦꯟꯅ ꯃꯃꯥꯗ ꯋꯥꯗꯨ ꯂꯣꯏꯅ ꯍꯥꯏꯕꯗꯒꯤ ꯚꯥꯅꯨꯃꯇꯤꯁꯨ ꯈꯪꯉꯝꯃꯤ꯫ ꯚꯥꯅꯨꯃꯇꯤ ꯃꯆꯥꯅꯨꯄꯥꯗ ꯁꯦꯠ ꯁꯦꯠ ꯐꯨꯗꯨꯅ ꯍꯥꯏꯔꯛꯏ, "ꯅꯈꯨꯠꯇꯨꯅ ꯍꯥꯠꯇꯣꯛꯑꯒ ꯊꯝꯃꯝꯗ꯭ꯔꯤꯗꯣ ꯀꯔꯤꯒꯤꯅꯣ? ꯍꯧꯖꯤꯛꯇ ꯀꯔꯤꯅꯣ ꯇꯧꯗꯣꯏꯁꯦ?" "ꯑꯩꯅ ꯇꯧꯔꯤꯕ ꯊꯕꯛꯁꯦ ꯃꯥꯕꯨ ꯍꯥꯠꯀꯦ, ꯁꯣꯛꯍꯟꯒꯦ ꯍꯥꯏꯅ ꯇꯧꯈꯤꯕ ꯅꯠꯇꯦ꯫ ꯑꯩꯒꯤ ꯅꯨꯡꯁꯤꯕꯕꯨ ꯃꯁꯛ ꯈꯪꯕꯤꯃꯟꯗꯕꯗꯒꯤ ꯁꯥꯎꯅꯤꯡꯕꯒꯤ ꯇꯧꯈꯤꯕ ꯊꯕꯛꯅꯤ꯫ ꯏꯃꯥ, ꯑꯩ ꯏꯁꯥꯅ ꯁꯔꯦꯟꯗꯔ ꯇꯧꯈ꯭ꯔꯣꯔꯥ?" "ꯅꯪ ꯉꯥꯎꯕ ꯀꯌꯥꯝ ꯀꯨꯏꯔꯦ, ꯍꯥ? ꯅꯨꯄꯤꯕꯨ ꯃꯊꯟꯇꯔꯣ? ꯃꯤꯅꯥꯏꯒꯤ ꯃꯆꯥꯗꯨꯗ ꯅꯪꯗꯤ ꯋꯥꯈꯜꯒ ꯁꯥꯒꯠꯂꯝꯃꯤꯕꯨ ꯑꯣꯏꯔꯦ꯫ ꯑꯗꯨꯒ ꯑꯆꯨꯝꯕ ꯆꯠꯂꯤꯅꯦꯗꯅ ꯋꯥꯁꯦ ꯅꯆꯤꯟ ꯀꯥꯡꯊꯣꯛꯄ ꯌꯥꯔꯣꯏ꯫ ꯍꯧꯖꯤꯛꯇꯤ ꯑꯩꯅ ꯐꯅꯕ ꯂꯣꯏꯅ ꯁꯤꯜꯂꯛꯀꯅꯤ꯫ ꯅꯆꯟꯅꯨꯄꯤ ꯂꯨꯍꯣꯡꯗ꯭ꯔꯤꯉꯩ ꯅꯪ ꯍꯥꯟꯅ ꯂꯨꯍꯣꯡꯊꯣꯛꯄꯤꯕ ꯇꯥꯔꯦ꯫" "ꯏꯃꯥ, ꯑꯃ ꯑꯣꯏꯔꯁꯨ ꯑꯃ ꯇꯧꯔꯁꯨ ꯑꯩ ꯁꯅꯥꯔꯦꯝꯕꯤ ꯅꯠꯇꯕ ꯑꯇꯣꯞꯄ ꯅꯨꯄꯤ ꯑꯃꯠꯇꯒ ꯂꯨꯍꯣꯡꯕ ꯉꯝꯃꯣꯏ꯫" "ꯍꯦ, ꯇꯨꯃꯤꯟ ꯂꯩꯌꯨ꯫ ꯑꯩꯅ ꯁꯤꯟꯕ ꯊꯕꯛꯇ ꯅꯪ ꯉꯝꯃꯣꯏ ꯍꯥꯏꯔꯛꯄ ꯌꯥꯔꯣꯏ꯫" ꯑꯁꯤ ꯍꯥꯏꯔꯝꯃꯒ ꯚꯥꯅꯨꯃꯇꯤ ꯊꯣꯛꯈ꯭ꯔꯦ꯫ ꯆꯤꯡꯂꯦꯟꯗꯨ ꯇꯨꯃꯤꯟ ꯂꯩꯁꯤꯟꯕꯗꯨ ꯃꯁꯥꯗꯨ ꯇꯧꯐꯝ ꯈꯪꯗ꯭ꯔꯦ꯫ ꯍꯣꯁꯄꯤꯇꯥꯜꯗ ꯅꯥꯏꯠ ꯗ꯭ꯌꯨꯇꯤ ꯇꯥꯔꯝꯕ ꯌꯥꯏ ꯈꯟꯕ ꯃꯃꯥꯟꯅꯕ ꯑꯃꯗ ꯇꯧꯔꯛꯏ꯫ "ꯍꯦꯜꯂꯣ, ꯆꯤꯡꯂꯦꯟ, ꯅꯪ ꯅꯥꯏꯠ ꯇꯥꯕ꯭ꯔꯣ?" "ꯑꯍꯣꯏ, ꯇꯥꯏ꯫ ꯗꯣꯛꯇꯔ ꯁꯅꯥꯔꯦꯝꯕꯤꯗꯣ ꯀꯔꯤ ꯐꯤꯕꯝꯗ ꯂꯩꯔꯒꯦ?" "ICUꯗ ꯂꯩꯔꯤ꯫ ꯌꯥꯗꯧꯕ ꯃꯥꯟꯗꯦꯕꯨ ꯍꯥꯏꯅꯔꯤ꯫ ꯈꯪꯗ꯭ꯔꯦꯗ ꯇꯧꯔꯤꯁꯦ꯫" ꯆꯤꯡꯂꯦꯟꯗꯨ ꯍꯥꯏꯔꯛꯂꯤꯕ ꯋꯥꯗꯨꯗꯒꯤ ꯇꯨꯃꯤꯟ ꯃꯪꯗꯨꯅ ꯂꯩꯈ꯭ꯔꯦ꯫ ꯃꯃꯥꯟꯅꯕꯅ ꯍꯥꯏꯔꯛꯂꯤꯕ ꯋꯥꯒꯗꯣ ꯑꯃꯠꯇ ꯇꯥꯈꯤꯗ꯭ꯔꯦ꯫ ꯐꯣꯟꯗꯨ ꯂꯩꯃꯥꯏꯗ ꯈꯪꯊꯥ ꯊꯥꯗꯩ꯫ ꯍꯞꯇꯥꯃꯨꯛꯀꯤ ꯃꯇꯨꯡꯅꯤ꯫ ꯁꯅꯥꯔꯦꯝꯕꯤꯁꯨ ꯑꯗꯨꯃꯛ ꯒ꯭ꯌꯥꯟ ꯇꯥꯕ ꯑꯣꯏꯗ꯭ꯔꯤ꯫ ꯅꯣꯡꯁꯥꯕ ꯍꯣꯁꯄꯤꯇꯥꯜꯗ ꯂꯥꯛꯄꯒꯤ ꯂꯝꯕꯤꯗꯅꯤ꯫ "ꯀꯔꯤꯒꯨꯝꯕ ꯅꯨꯃꯤꯠꯇꯨꯗ ꯑꯩꯅ ꯈꯔ ꯀꯨꯏꯅ ꯂꯩꯊꯔꯝꯕ ꯇꯥꯔꯗꯤ ꯊꯧꯗꯣꯛ ꯑꯁꯦ ꯊꯣꯛꯑꯝꯗꯕꯁꯨ ꯌꯥꯏꯀꯣ꯫ ꯃꯤꯁꯛ ꯑꯗꯨꯕꯨ ꯀꯅꯥ ꯑꯣꯏꯔꯤꯕꯖꯥꯠꯅꯣ? ꯑꯩꯒ ꯊꯩꯅꯕ ꯃꯤ ꯑꯃꯗꯤ ꯑꯣꯏꯒꯗꯧꯔꯤꯕꯅꯤ꯫ ꯑꯗꯨꯛ ꯆꯥꯎꯕ ꯕꯤꯜꯗꯤꯡꯗꯨꯗ CCTV camera ꯌꯥꯈꯤꯗ꯭ꯔꯒ ꯑꯅꯧꯕ ꯍꯥꯞꯇꯦ ꯍꯥꯏꯔꯤꯁꯦ ꯑꯩꯗꯤ ꯊꯥꯖꯧ ꯍꯥꯏꯕ ꯉꯝꯗꯦ꯫ ꯅꯠꯇ꯭ꯔꯒ ꯃꯈꯣꯏ ꯃꯁꯦꯟ ꯀꯨꯞꯁꯤꯟꯅꯈ꯭ꯔꯕ ꯖꯥꯠꯂꯥ?" ꯑꯁꯨꯝꯅ ꯋꯥꯈꯜ ꯃꯋꯣꯟ ꯃꯋꯣꯟ ꯈꯜꯂꯒ ꯒꯥꯔꯤꯗꯨ ꯊꯧꯗꯨꯅ ꯂꯥꯛꯂꯦ꯫ ꯍꯣꯁꯄꯤꯇꯥꯜꯗꯅꯤ꯫ ꯕꯤꯃꯣꯂꯥ ꯎꯕꯗꯨꯗ ꯅꯣꯡꯁꯥꯕ ꯇꯁꯦꯡꯅ ꯅꯨꯡꯉꯥꯏꯇꯕ ꯍꯥꯏꯗꯨ ꯑꯣꯏꯔꯝꯃꯤ꯫ ꯅꯣꯡꯃꯒꯤ ꯉꯥꯏꯍꯥꯛ ꯃꯊꯧ ꯇꯧꯔꯨꯔꯒ ꯕꯤꯃꯣꯂꯥ ꯑꯌꯥꯝꯕ ꯃꯇꯝꯗ ꯍꯣꯁꯄꯤꯇꯥꯜꯗ ꯂꯩꯔꯕꯅꯤ꯫ ꯌꯥꯡꯒꯣꯏ ꯁꯅꯥꯁꯨ ꯉꯟꯅ ꯂꯥꯛꯂꯒ ꯊꯦꯡꯅ ꯑꯗꯨꯝ ꯍꯜꯂꯦ ꯍꯟꯗꯛꯇꯤ꯫ ꯉꯁꯤꯁꯨ ꯍꯣꯁꯄꯤꯇꯥꯜꯗ ꯆꯠꯂꯒꯦ ꯍꯥꯏꯅ ꯊꯣꯛꯂꯛꯄꯗ ꯆꯤꯡꯂꯦꯟꯗꯨ ꯃꯥꯒꯤ ꯒꯥꯔꯤ ꯃꯅꯥꯛꯇ ꯂꯦꯞꯄꯒ ꯂꯩꯔꯝꯕꯗꯨꯗ ꯄꯤꯁꯨꯝꯗꯨ ꯈꯪꯁꯨꯛ ꯁꯨꯛꯏ꯫ ꯑꯗꯨꯒ ꯎꯁꯤꯟꯅꯗꯕꯤ ꯒꯥꯔꯤꯒꯤ ꯊꯣꯡꯗꯣ ꯍꯥꯡꯂꯒ ꯀꯥꯒꯦ ꯇꯧꯕꯅꯤ꯫ ꯑꯗꯨꯕꯨ ꯆꯤꯡꯂꯦꯟꯅ, "ꯅꯪ ꯍꯣꯁꯄꯤꯇꯥꯜꯗ ꯆꯠꯇꯧꯕ ꯑꯣꯏꯔꯗꯤ ꯑꯩꯁꯨ ꯌꯥꯎꯍꯧꯒꯦ꯫" "ꯅꯪꯒꯗꯤ ꯀꯩꯗꯧꯕꯩ ꯆꯠꯃꯤꯟꯅꯗꯣꯏꯕ ꯑꯩꯗꯤ? ꯂꯥꯛꯀꯦꯁꯨ ꯅꯁꯥꯒꯤ ꯒꯥꯔꯤꯗ ꯂꯥꯛꯑꯣ꯫" "ꯑꯩ ꯒꯥꯔꯤ ꯌꯥꯗ꯭ꯔꯦ꯫" "ꯑꯗꯨ ꯑꯣꯏꯔꯒꯅ ꯑꯣꯇꯣꯗ ꯂꯥꯛꯑꯣ꯫ ꯑꯩꯒ ꯆꯠꯃꯤꯟꯅꯕꯗꯤ ꯉꯝꯃꯔꯣꯏ꯫" ꯌꯥꯡꯒꯣꯏ ꯁꯅꯥꯅ ꯒꯥꯔꯤꯗ ꯀꯥꯈꯠꯂꯒ ꯊꯣꯡ ꯊꯤꯡꯖꯤꯟꯒꯦ ꯇꯧꯕꯗꯨ ꯆꯤꯡꯂꯦꯟꯗꯨ ꯅꯝꯗꯅ ꯀꯥꯔꯛꯏ꯫ ꯌꯥꯡꯒꯣꯏ ꯁꯅꯥ ꯁꯥꯎꯅ, "ꯅꯃꯥꯏꯁꯨ ꯏꯀꯥꯏꯕ ꯁꯨꯝ ꯈꯪꯉꯛꯇ꯭ꯔꯤꯁꯦ ꯀꯩꯒꯤꯅꯣ?" ꯆꯤꯡꯂꯦꯟ ꯋꯥ ꯑꯃꯇ ꯍꯥꯏꯔꯛꯇꯦ꯫ ꯌꯥꯡꯒꯣꯏ ꯁꯅꯥꯁꯨ ꯃꯃꯥꯏꯗꯨ ꯂꯩꯊꯣꯛꯇꯨꯅ ꯂꯩꯈꯤ꯫ ꯑꯁꯨꯝꯅ ꯍꯣꯁꯄꯤꯇꯥꯜꯗ ꯌꯧꯔꯀꯥꯟ ꯑꯇꯩ ꯆꯪꯉꯝꯗꯕꯤ ꯁꯅꯥꯔꯦꯝꯕꯤꯒꯤ ꯗꯣꯛꯇꯔꯒ ꯍꯥꯟꯅ ꯎꯅꯔꯒ ꯋꯥꯔꯤ ꯁꯥꯟꯅꯔꯝꯃꯤ꯫ ꯉꯥꯏꯍꯥꯛ ꯂꯩꯔꯝꯃꯒ ꯁꯅꯥꯔꯦꯝꯕꯤꯒꯤ ꯑꯦꯄꯥꯔꯠꯃꯦꯟꯇꯨꯗ ꯂꯥꯛꯂꯝꯃꯤ꯫ ꯌꯥꯡꯒꯣꯏ ꯁꯅꯥ ꯊꯣꯡ ꯂꯣꯟꯁꯤꯜꯂꯕ ꯀꯥꯗꯨꯒꯤ ꯃꯃꯥꯡꯗ ꯂꯦꯞꯄꯒ ꯂꯩꯔꯤꯉꯩ ꯃꯅꯤꯡꯒꯤ ꯀꯥ ꯑꯃ ꯊꯣꯡ ꯍꯥꯡꯉꯛꯇꯨꯅ ꯃꯤ ꯊꯣꯛꯂꯛꯄꯒꯤ ꯃꯈꯣꯟ ꯇꯥꯏ ꯍꯥꯏꯗꯨꯅ ꯌꯥꯡꯒꯣꯏ ꯁꯅꯥ ꯃꯃꯥꯏ ꯂꯩꯊꯣꯛꯂꯒ ꯌꯦꯡꯂꯛꯏ꯫ ꯑꯍꯜ ꯑꯣꯏꯔꯕꯤ ꯅꯨꯄꯤ ꯑꯃ ꯑꯣꯏꯔꯒ ꯂꯩꯔꯝꯃꯤ ꯌꯥꯡꯒꯣꯏ ꯁꯅꯥꯗ꯫ "ꯕꯦꯝꯃ, ꯀꯅꯥ?" "ꯅꯦꯅꯦ, ꯑꯩꯁꯦ ꯁꯤꯗ ꯂꯩꯔꯝꯕꯤ ꯁꯅꯔꯦꯝꯕꯤꯒꯤ ꯃꯃꯥꯟꯅꯕꯤꯅꯤ꯫" "ꯁꯅꯔꯦꯝꯕꯤꯒꯤ ꯃꯃꯥꯟꯅꯕꯤꯅꯤ ꯍꯥꯏꯕ? ꯁꯤꯗ ꯐꯝꯁꯤ ꯂꯥꯛꯑꯣ꯫" ꯑꯁꯨꯝꯅ ꯑꯍꯟꯗꯨꯒꯤ ꯀꯥꯗꯨꯗ ꯌꯥꯡꯒꯣꯏ ꯁꯅꯥ ꯆꯪꯉꯛꯏ꯫ ꯑꯍꯟꯗꯨꯒꯤ ꯃꯃꯧꯒ ꯃꯆꯥꯒ ꯑꯣꯏꯔ ꯃꯥꯜꯂꯦ ꯂꯩꯔꯝꯃꯤꯗꯨ꯫ ꯌꯥꯡꯒꯣꯏ ꯁꯅꯥꯗ ꯃꯨꯟꯅ ꯃꯨꯟꯅ ꯌꯦꯡꯉꯛꯏ ꯑꯍꯟꯗꯨꯅ꯫ "ꯕꯦꯝꯃ, ꯁꯅꯔꯦꯝꯕꯤꯒꯤ ꯃꯃꯥꯟꯅꯕꯤꯅꯦꯌꯦ꯫" ꯅꯨꯄꯥꯗꯨꯒ ꯅꯨꯄꯤꯗꯨꯒꯗꯨ ꯑꯍꯦꯟꯕ ꯋꯥ ꯑꯃꯇ ꯍꯥꯏꯔꯛꯇꯦ꯫ ꯅꯨꯄꯥꯗꯨꯗꯤ ꯀꯥ ꯑꯃꯗ ꯆꯪꯈꯤ, ꯅꯨꯄꯤꯗꯨꯗꯤ ꯆꯥꯛꯈꯨꯝꯔꯣꯝꯗ ꯆꯪꯈ꯭ꯔꯦ꯫ ꯌꯥꯡꯒꯣꯏ ꯁꯅꯥ ꯀꯥ ꯑꯀꯣꯏꯕꯗꯨ ꯀꯣꯏꯌꯦꯡ ꯌꯦꯡꯉꯤ꯫ CCTV camera ꯑꯃ ꯊꯦꯠꯄꯗꯤ ꯎꯏ꯫ ꯑꯍꯟꯗꯨꯗ ꯌꯥꯡꯒꯣꯏ ꯁꯅꯥꯅ, "ꯅꯦꯅꯦ, CCTV ꯀꯦꯃꯦꯔꯥꯁꯤ ꯏꯁꯥꯅ ꯄꯥꯟꯖꯔꯤꯔꯥ? ꯅꯠꯇ꯭ꯔꯒ?" ꯑꯍꯟꯗꯨ ꯉꯥꯏꯍꯥꯛ ꯈꯨꯝꯃꯛꯇꯦ꯫ ꯃꯃꯧ ꯅꯨꯄꯤꯗꯨ ꯊꯣꯛꯂꯛꯑꯒ ꯍꯥꯏꯔꯛꯏ, "ꯁꯤꯗꯤ ꯑꯩꯈꯣꯏꯅ ꯍꯥꯞꯆꯕꯅꯤ꯫ CCTV ꯀꯦꯃꯦꯔꯥꯕꯨ ꯑꯌꯥꯗꯕ ꯁꯨꯝ ꯍꯥꯞꯄꯒ ꯂꯩ꯫ ꯑꯩꯈꯣꯏꯅ ꯁꯦꯜ ꯇꯤꯡꯖꯔꯒ ꯍꯥꯞꯄꯦ꯫" "ꯀꯌꯥꯝ ꯀꯨꯏꯔꯒꯦ ꯕꯤꯜꯗꯤꯡꯁꯤꯒꯤꯗꯤ ꯌꯥꯈꯤꯗꯕ?" "ꯑꯩꯈꯣꯏꯅ ꯂꯥꯛꯄꯒ ꯑꯌꯥꯗꯕ ꯑꯗꯨꯝ ꯍꯥꯞꯄꯝꯃꯦꯗ꯫" ꯌꯥꯡꯒꯣꯏ ꯁꯅꯥꯗꯨ ꯉꯥꯏꯍꯥꯛ ꯂꯩꯔꯝꯃꯒ ꯆꯠꯂꯒꯦ ꯍꯥꯏꯅ ꯊꯣꯛꯂꯛꯂꯦ꯫ ꯑꯍꯟꯗꯨꯅ ꯍꯥꯏꯔꯛꯏ, "ꯅꯨꯡꯉꯥꯏꯇꯦꯅꯦ ꯁꯅꯔꯦꯝꯕꯤꯗꯣ꯫ ꯑꯩꯈꯣꯏꯁꯨ ꯅꯨꯃꯤꯠꯇꯣ ꯄꯨꯟꯅ ꯃꯔꯤ ꯃꯇꯥ ꯑꯃꯒꯤ ꯁꯣꯔꯥ ꯇꯥꯗꯅ ꯂꯩꯊꯣꯛꯎꯔꯦ꯫ ꯑꯣꯟꯊꯣꯛꯅ ꯅꯨꯡꯉꯥꯏꯈꯤꯗ꯭ꯔꯦ꯫ ꯏꯆꯝ ꯆꯝꯃꯗꯅ ꯅꯣꯛꯃꯤ ꯅꯣꯛꯃꯤꯗ ꯇꯧꯔꯒ ꯂꯩꯕꯅꯤ ꯏꯁꯨꯗꯣ꯫" ꯌꯥꯡꯒꯣꯏ ꯁꯅꯥꯅ ꯋꯥ ꯉꯥꯡꯒꯦ ꯇꯧꯕꯒ ꯑꯍꯜꯗꯨꯅ ꯃꯈꯣꯏ ꯀꯥꯔꯣꯝꯗ ꯍꯥꯏꯐꯦꯠ ꯌꯦꯡꯂꯒ ꯌꯥꯡꯒꯣꯏ ꯁꯅꯥꯗ ꯑꯁꯨꯝꯅ ꯍꯥꯏꯔꯛꯏ, "ꯅꯣꯡꯃ ꯑꯩꯅ ꯁꯅꯔꯦꯝꯕꯤꯒ ꯅꯨꯄꯥ ꯑꯃꯒ ꯌꯥꯝ ꯈꯠꯅꯍꯧꯕ ꯊꯦꯡꯅꯔꯝꯃꯤ꯫ ꯑꯩꯁꯨ ꯀꯩꯁꯨ ꯊꯑꯣꯏꯅꯗꯤ ꯇꯥꯁꯤꯜꯂꯝꯗ꯭ꯔꯦ꯫ ꯃꯗꯨꯒꯤ ꯅꯨꯄꯥꯗꯣ ꯑꯩꯗꯤ ꯌꯥꯝꯅ ꯆꯤꯡꯅꯩ꯫" ꯌꯥꯡꯒꯣꯏ ꯁꯅꯥꯅ, "ꯃꯁꯛꯇꯤ ꯀꯔꯝ ꯍꯥꯏꯅ ꯇꯧꯒꯦ ꯅꯦꯅꯦ?" "ꯃꯤ ꯌꯥꯝꯅ ꯋꯥꯡꯂꯒ ꯃꯁꯥ ꯄꯥꯔꯞ ꯇꯧꯏ, ꯁ꯭ꯄꯦꯛ ꯑꯃꯁꯨ ꯎꯞꯄꯤ꯫" ꯌꯥꯡꯒꯣꯏ ꯁꯅꯥ ꯐꯣꯟꯗ ꯌꯥꯎꯕ ꯅꯨꯡꯁꯥꯕꯒꯤ ꯐꯣꯇꯣꯗꯨ ꯌꯦꯡꯍꯜꯂꯤ꯫ ꯃꯔꯝꯗꯤ ꯆꯥꯗꯦ, ꯑꯗꯨꯕꯨ ꯌꯦꯡꯍꯜꯂꯤꯕꯅꯤ ꯑꯍꯟꯗꯨꯅ꯫ "ꯁꯤꯗꯤ ꯅꯠꯇꯦ꯫" ꯌꯥꯡꯒꯣꯏ ꯁꯅꯥ ꯆꯤꯡꯂꯦꯟꯒꯤ ꯐꯣꯇꯣꯗꯣ ꯑꯃꯨꯛ ꯌꯦꯡꯍꯟꯕꯗ ꯑꯍꯜ ꯑꯗꯨꯅ, "ꯃꯥꯅꯤ, ꯃꯥꯅꯤ, ꯁꯤꯅꯤ, ꯁꯤ ꯅꯨꯄꯥꯁꯤꯅꯤ꯫" ꯌꯥꯡꯒꯣꯏ ꯁꯅꯥ ꯃꯈꯨꯠ ꯈꯨꯇꯨꯝꯗꯨ ꯁꯦꯖꯦꯠ ꯇꯥꯁꯤꯜꯂꯤ, ꯑꯗꯨꯒ ꯑꯍꯟꯗꯨꯗ, "ꯅꯦꯅꯦ, ꯑꯩ ꯆꯠꯂꯒꯦ꯫" ꯊꯨꯅ ꯃꯐꯝꯗꯨꯗꯒꯤ ꯂꯥꯛꯂꯤ, ꯃꯌꯨꯝꯗ ꯑꯣꯏꯅ ꯂꯥꯛꯂꯤ꯫ ꯚꯥꯅꯨꯃꯇꯤꯗꯨ ꯁꯣꯐꯥꯗ ꯐꯝꯗꯨꯅ ꯃꯦꯒꯥꯖꯤꯟ ꯑꯃ ꯌꯦꯡꯗꯨꯅ ꯂꯩꯔꯝꯃꯤ꯫ ꯌꯥꯡꯒꯣꯏ ꯁꯅꯥ ꯄ꯭ꯔꯞ ꯄ꯭ꯔꯞ ꯆꯪꯁꯤꯜꯂꯛꯂꯒ, "ꯅꯆꯥꯅꯨꯄꯥ ꯀꯔꯥꯏ ꯆꯠꯈꯤ? ꯅꯪꯅ ꯉꯥꯡꯂꯤꯗꯨ ꯀꯅꯥꯗꯅꯣ? ꯑꯩꯅ ꯍꯪꯂꯤꯕꯁꯦ ꯈꯛ ꯈꯨꯝꯃꯨ꯫ ꯊꯛꯁꯤ ꯈꯥꯁꯤ ꯅꯥꯏꯗꯕ ꯋꯥꯉꯥꯡ ꯇꯧꯔꯤꯗꯨ ꯀꯔꯤꯒꯤꯅꯣ? ꯕꯦꯕꯥꯔ ꯇꯧꯐꯝ ꯊꯣꯛꯇꯕ ꯃꯐꯝꯗ ꯕꯦꯕꯥꯔ ꯇꯧꯒꯗꯕ ꯅꯠꯇꯦ꯫" "ꯏꯃꯥꯗ ꯇꯥꯏꯅꯒꯗꯕꯒꯤ ꯁꯔꯨꯛ ꯑꯩꯒꯤ ꯑꯣꯏꯅ ꯋꯥꯔꯤ ꯁꯥꯁꯤ꯫ ꯅꯪꯅ ꯍꯥꯏꯅꯤꯡꯉꯤꯗꯨ ꯀꯔꯤꯅꯣ?" ꯆꯤꯡꯂꯦꯟꯅ ꯍꯥꯏꯔꯛꯄꯅꯤ꯫ ꯌꯥꯡꯒꯣꯏ ꯁꯅꯥ ꯆꯤꯡꯂꯦꯟꯒꯤ ꯃꯅꯥꯛꯇ ꯆꯪꯁꯤꯜꯂꯛꯇꯨꯅ ꯍꯥꯏꯔꯛꯏ, "ꯅꯪꯒ ꯁꯅꯔꯦꯝꯕꯤꯒ ꯀꯔꯤ ꯃꯔꯤ ꯂꯩꯅꯩ?" ꯁꯅꯔꯦꯝꯕꯤ ꯄꯜꯂꯛꯄꯗꯨꯗ ꯆꯤꯡꯂꯦꯟ ꯃꯥꯏꯊꯣꯡ ꯑꯗꯨ ꯏꯃꯛ ꯃꯛꯁꯤꯟꯈꯤ꯫ ꯆꯤꯡꯂꯦꯟꯗꯨ ꯃꯃꯥꯗ ꯑꯃꯨꯛ, ꯌꯥꯡꯒꯣꯏ ꯁꯅꯥꯗ ꯑꯃꯨꯛ ꯌꯦꯡꯉꯛꯏ꯫